ꯀꯩꯅꯣ ꯇꯧꯕꯤꯔꯤꯕ ꯃꯌꯥꯝꯁꯤꯕꯣ? ꯑꯩꯅ ꯚꯤꯗꯤꯑꯣ ꯑꯃ ꯊꯥꯒꯠꯂꯨꯕꯗꯣ, ꯚꯤꯗꯤꯑꯣ ꯑꯃ ꯊꯥꯒꯠꯂꯨꯕ ꯍꯥꯏꯁꯦ ꯑꯩꯅ ꯑꯀꯥꯏꯕ ꯋꯥ ꯉꯥꯡꯈꯤꯕ ꯌꯥꯎꯗꯦꯕ꯫ ꯑꯗꯨꯗꯩꯗ ꯃꯌꯥꯝꯁꯨ ꯑꯝꯇ ꯌꯦꯡꯕꯤꯌꯨꯅꯦ꯫ ꯚꯤꯗꯤꯑꯣꯗꯣ ꯃꯣꯏꯅ ꯄꯦꯖ ꯑꯇꯣꯞ ꯑꯇꯣꯞꯄꯗ ꯊꯥꯒꯠꯂꯦ, ꯊꯥꯒꯠꯄꯤꯔꯦ꯫ ꯑꯗꯨꯒ ꯑꯩꯅ ꯉꯥꯡꯉꯤꯕ ꯋꯥꯗꯨꯗ ꯑꯀꯥꯏꯕ, ꯊꯣꯏꯅ ꯑꯀꯥꯏꯕꯗꯤ ꯌꯥꯎꯗꯕꯅꯦꯕ꯫ ꯀꯩꯅꯣ, ꯑꯩꯅ ꯅꯨꯄꯤꯗꯨꯅ ꯇꯤꯁꯨ ꯄꯦꯄꯔꯅꯦ ꯍꯥꯏꯕꯗꯒꯤ ꯅꯨꯄꯥ ꯃꯌꯥꯝꯁꯤꯅ, ꯃꯥꯅ ꯉꯥꯡꯉꯨꯕꯗꯨ ꯃꯇꯨꯡ ꯏꯟꯅ ꯅꯨꯄꯥ ꯃꯌꯥꯝꯅ ꯅꯨꯄꯤꯗꯤ ꯗꯤꯁꯀꯣ ꯒ꯭ꯂꯥꯁꯅꯤ, ꯑꯗꯒꯤ ꯅꯨꯄꯤꯁꯦ ꯆ꯭ꯋꯤꯡꯒꯝꯅꯤ, ꯁꯥꯔ ꯂꯪꯊꯣꯛꯈꯤꯕꯅꯤ, ꯄꯥꯕ꯭ꯂꯤꯛ ꯇꯣꯏꯂꯦꯠꯅꯤ, ꯃꯌꯥꯝ ꯐꯥꯔꯒ ꯄꯩꯁꯥ ꯄꯤꯊꯣꯛꯑꯝꯕ, ꯑꯗꯨꯗ ꯃꯌꯥꯝ ꯍꯥꯏꯕꯤꯔꯦꯀꯣ꯫ ꯑꯗꯨ ꯍꯥꯏꯕꯤꯔꯤꯗꯣ ꯅꯨꯄꯤꯗꯨꯅ ꯉꯥꯡꯉꯨꯕꯗꯨꯒꯤꯅꯦꯕ, ꯅꯠꯇ꯭ꯔꯥ? ꯅꯨꯄꯤꯗꯨꯅ ꯉꯥꯡꯉꯨꯕꯗꯨꯒꯤ ꯅꯨꯄꯤ ꯃꯌꯥꯝꯁꯦ ꯂꯣꯏꯅ ꯆꯦꯟꯗꯕꯅꯦꯕ꯫ ꯑꯗꯨ ꯚꯤꯗꯤꯑꯣꯗꯣ ꯑꯗꯨꯒꯤ ꯅꯨꯄꯤꯅ ꯉꯥꯡꯉꯨꯕꯒꯤꯅꯦ꯫ ꯑꯗꯒꯤ ꯑꯩꯈꯣꯏꯗ ꯅꯨꯄꯥ ꯃꯌꯥꯝꯁꯤꯅ ꯅꯨꯄꯤ ꯍꯥꯏꯁꯦ ꯂꯣꯏ ꯆꯤꯡꯉꯦ꯫ ꯑꯗꯒꯤ ꯅꯨꯄꯥꯁꯦ ꯇꯤꯁꯨ ꯄꯦꯄꯔꯅꯦ ꯍꯥꯏꯔꯨꯕꯗꯨꯁꯨ, ꯑꯗꯒꯤ ꯃꯥꯅ ꯉꯥꯡꯉꯨꯕ ꯋꯥꯗꯨꯁꯨ ꯅꯨꯄꯥ ꯈꯨꯗꯤꯡꯃꯛ ꯂꯣꯏꯅ ꯆꯤꯡꯉꯦꯀꯣ꯫ ꯑꯗꯣ ꯑꯃꯁꯨ ꯉꯥꯏ, ꯑꯃꯁꯨ ꯉꯥꯏ, ꯂꯣꯏꯅ ꯏꯄꯥꯟꯗ ꯄꯥꯟꯅꯔꯦꯕ, ꯈꯪꯉꯕ? ꯑꯗꯨꯗꯨꯒꯤ ꯑꯩꯅ ꯍꯥꯏꯕꯗꯤ ꯚꯤꯗꯤꯑꯣ ꯑꯩꯅ ꯑꯃ ꯊꯥꯒꯠꯂꯨꯕ ꯚꯤꯗꯤꯑꯣꯗꯨꯗ ꯀꯩ ꯑꯀꯥꯏꯕ ꯌꯥꯎꯒꯦ? ꯑꯗꯨ ꯍꯥꯏꯕꯗꯣ ꯅꯨꯄꯤ ꯑꯃꯅ ꯇꯧꯔꯒ ꯅꯨꯄꯤ ꯈꯨꯗꯤꯡꯃꯛ ꯆꯦꯟꯗꯕꯒꯤ ꯋꯥꯈꯜꯂꯣꯟꯁꯦ ꯇꯣꯛꯄꯤꯔꯁꯤ ꯍꯥꯏꯕꯅꯤ꯫ ꯑꯗꯒꯤ ꯑꯃꯅ ꯉꯥꯡꯉ ꯑꯃ ꯆꯦꯟꯗꯕꯒꯤ ꯋꯥꯈꯜꯁꯦ ꯇꯣꯛꯄꯤꯔꯁꯤ ꯍꯥꯏꯕꯅꯤ꯫ ꯑꯗꯨꯒ ꯁꯣꯁꯦꯜ ꯃꯦꯗꯤꯌꯥꯁꯤꯗ ꯕꯦꯗ ꯀꯃꯦꯟ ꯌꯥꯝ ꯄꯤꯅꯤꯡꯕ ꯀꯥꯡꯕꯨ ꯑꯃꯁꯨ ꯂꯩꯔꯤ꯫ ꯕꯦꯗ ꯀꯃꯦꯟ, ꯃꯤꯅ ꯊꯥꯒꯠꯂꯛꯏꯕ ꯚꯤꯗꯤꯑꯣꯁꯦ ꯀꯩꯅꯣ, ꯁꯤ ꯉꯥꯡꯉꯤꯕ ꯋꯥꯁꯦ ꯀꯩꯅꯣ ꯍꯥꯏꯕ ꯈꯟꯗꯕꯤꯗ ꯚꯥꯏꯔꯦꯜ ꯆꯠꯅꯤꯡꯉꯤꯔꯥ, ꯅꯪꯁꯨ ꯚꯥꯏꯔꯦꯜ ꯆꯠꯅꯤꯡꯉꯤꯔꯥ, ꯑꯗꯨ ꯇꯧꯅꯤꯡꯉꯤꯔꯥꯅ ꯍꯥꯏꯔꯦ꯫ ꯑꯩꯅ ꯊꯥꯒꯠꯂꯤꯕ ꯄꯣꯠꯁꯦ ꯍꯦꯛꯇ ꯚꯥꯏꯔꯦꯜ ꯆꯠꯅꯕꯅ ꯊꯥꯒꯠꯈꯤꯕꯁꯨ ꯅꯠꯇꯦꯕ꯫ ꯚꯥꯏꯔꯦꯜ ꯆꯠꯀꯦꯔꯥ ꯆꯠꯂꯣꯏꯔꯥ ꯗꯔꯀꯥꯔ ꯇꯥꯗꯦ꯫ ꯉꯥꯡꯉꯤꯕ ꯋꯥꯗꯣ ꯑꯩꯗꯤ ꯑꯊꯣꯏꯅ ꯑꯀꯥꯏꯕ ꯋꯥꯗꯤ ꯌꯥꯎꯈꯤꯗꯕꯅꯦ꯫ ꯅꯨꯄꯤꯁꯤꯡꯁꯤꯅ ꯈꯔ ꯈꯤꯠ ꯍꯦꯜꯂꯦ꯫ ꯃꯣꯏꯗ ꯉꯥꯡꯉꯤꯕ ꯁꯛꯏꯗꯣ ꯃꯃꯥꯏꯗꯣ ꯏꯀꯥꯏꯕ ꯈꯪꯗꯦꯕ ꯅꯨꯄꯥꯁꯤꯡꯗ ꯉꯥꯡꯉꯤꯗꯣ꯫ ꯑꯗꯨꯒ ꯕꯦꯗ ꯀꯃꯦꯟ ꯄꯤꯕꯁꯦ ꯅꯨꯄꯤꯁꯤꯡꯅ ꯈꯔ ꯍꯦꯜꯂꯦꯕ꯫ ꯕꯦꯗ ꯀꯃꯦꯟ ꯄꯤꯕꯁꯦ ꯅꯨꯄꯥꯁꯤꯡꯁꯨ ꯉꯥꯏꯔꯦ꯫ ꯕꯦꯗ ꯀꯃꯦꯟ ꯄꯤꯕꯗꯣ ꯇꯣꯛꯄꯤꯔꯣ꯫ ꯉꯥꯡꯉꯤꯕ ꯋꯥꯁꯦ ꯀꯔꯤꯅꯣ ꯑꯗꯒꯤ ꯍꯥꯏꯕꯗꯣ ꯂꯧꯁꯤꯜꯂꯒꯅꯦ, ꯋꯥꯗꯣ ꯈꯔ ꯈꯔ ꯈꯟꯊꯔ ꯉꯥꯡꯕꯤꯔꯗꯤ ꯐꯒꯗꯕꯅꯦ꯫ ꯑꯩꯅ ꯉꯥꯡꯉꯤꯁꯦ ꯀꯔꯤ ꯀꯥꯏꯒꯦ? ꯑꯃꯅ ꯉꯥꯡꯉ ꯑꯃꯅ ꯉꯥꯡꯕꯩ ꯋꯥꯁꯨ ꯇꯣꯛꯄꯤꯔꯁꯦ ꯍꯥꯏꯕꯅꯦ꯫ ꯑꯗꯣ ꯅꯨꯄꯤꯗꯨꯅ ꯉꯥꯡꯉꯨꯔꯦ, ꯅꯨꯄꯤ ꯈꯨꯗꯤꯡꯃꯛ ꯂꯣꯏ ꯆꯦꯟꯗꯔꯦ꯫ ꯑꯗꯒꯤ ꯅꯨꯄꯥ ꯑꯃꯅ ꯉꯥꯡꯉꯛꯄꯗ ꯅꯨꯄꯤ ꯈꯨꯗꯤꯡꯃꯛ ꯂꯣꯏ ꯆꯦꯟꯗꯕꯅꯦꯕ꯫ ꯅꯨꯄꯤ ꯈꯨꯟꯅꯥꯏ ꯂꯣꯏ ꯆꯦꯟꯗꯔꯦ, ꯑꯗꯒꯤ ꯅꯨꯄꯥꯁꯤꯡꯁꯨ ꯂꯣꯏ ꯆꯦꯟꯗꯔꯦ꯫ ꯑꯗꯨꯗꯣ ꯇꯣꯛꯑꯁꯦ, ꯇꯣꯛꯅꯔꯁꯦ ꯍꯥꯏꯕꯅꯦ꯫ ꯑꯗꯨ ꯀꯔꯤ ꯑꯀꯥꯏꯕ ꯌꯥꯎꯒꯦ? ꯅꯣꯏꯅ ꯕꯦꯗ ꯀꯃꯦꯟ ꯄꯤꯕꯤꯔꯤꯗꯣ ꯀꯔꯤ ꯑꯀꯥꯏꯕ ꯌꯥꯎꯒꯦ ꯍꯥꯏꯕ? ꯁꯤꯗꯩꯁꯤꯗ ꯇꯣꯛꯄꯤꯔꯣ, ꯕꯦꯗ ꯀꯃꯦꯟ ꯄꯤꯕ ꯇꯣꯛꯄꯤꯔꯣ, ꯄꯦꯖꯇꯒ ꯊꯥꯒꯠꯄꯤꯔꯅꯨ꯫